ꯑꯩꯁꯦ ꯑꯩꯒꯤ ꯏꯅꯥꯎꯄꯤꯗ ꯐꯟ ꯁꯔꯄ꯭ꯔꯥꯏꯖ ꯑꯃ ꯄꯤꯒꯦꯅ ꯒꯤꯐ ꯄꯦꯛ ꯇꯧꯕ ꯂꯥꯛꯏ ꯏꯃꯥꯟꯅꯕꯤ ꯍꯣꯏꯗ꯫ ꯌꯨꯝꯗ ꯇꯧꯔꯒꯗꯤ ꯃꯥ ꯈꯪꯈ꯭ꯔꯅꯤꯅ꯫ ꯑꯗꯣ ꯍꯧꯖꯤꯛ ꯎꯍꯜꯂꯛꯀꯦ꯫ ꯁꯤꯈꯩꯁꯦ ꯌꯨꯁ ꯇꯧꯔꯒ ꯇꯧꯒꯦ꯫ ꯀꯩꯅꯣ, ꯒꯤꯐ ꯔꯦꯞꯄꯨꯗꯤ ꯍꯌꯦꯡ ꯑꯌꯨꯛ ꯉꯟꯇꯥ ꯆꯠꯂꯒ ꯂꯩꯗꯣꯏꯅꯦꯕꯀꯣ꯫ ꯍꯧꯖꯤꯛ ꯅꯨꯡꯗꯥꯡꯋꯥꯏꯔꯝ ꯇꯥꯕꯩ ꯅꯪꯍꯧꯗ꯭ꯔꯦꯕ꯫ ꯁꯤꯈꯩꯁꯤꯅ ꯍꯧꯖꯤꯛ ꯑꯌꯥꯕꯈꯩ ꯇꯧꯔꯒꯦ꯫ Hey guys, welcome back to another video. ꯃꯌꯥꯝ, ꯉꯁꯤꯁꯦ ꯑꯩꯒꯤ ꯏꯅꯥꯎꯄꯤ ꯁꯦꯀꯦꯟ ꯁꯨꯕ ꯇꯦꯔꯦꯁꯥꯗꯣ ꯃꯥꯏ ꯕꯔꯊꯗꯦꯅꯦ꯫ ꯑꯗꯨꯅ ꯄꯣꯠ ꯆꯩ ꯂꯩꯔꯛꯑꯦ ꯗꯦꯀꯣꯔꯦꯠ ꯇꯧꯅꯕꯒꯤꯗꯃꯛ꯫ ꯁꯤ ꯃꯌꯥꯝꯁꯦ ꯍꯧꯖꯤꯛ ꯗꯦꯀꯣꯔꯦꯠ ꯇꯧꯖꯔꯒꯦ, ꯑꯗꯨ ꯎꯍꯟꯖꯔꯛꯀꯦ꯫ Come on. ꯂꯥꯛꯑꯣ, ꯂꯥꯛꯑꯣ꯫ ꯃꯤꯔꯥ, ꯂꯥꯛꯑꯣ꯫ ꯅꯣꯏ ꯃꯌꯥꯝꯁꯦ ꯒꯤꯐ ꯄꯤꯕꯗ ꯑꯩꯅ ꯏꯅꯩ ꯅꯩꯅꯤꯗ꯫ ꯆꯦꯅ ꯀꯥ ꯃꯅꯨꯡꯗ ꯅꯠꯇ꯭ꯔꯒ ꯑꯁꯦꯡ ꯇꯧꯋꯣ꯫ ꯃꯥ ꯅꯨꯡꯉꯥꯏꯇꯕ ꯃꯥꯜꯂꯦ꯫ ꯅꯠꯇ꯭ꯔꯥ? ꯀꯦꯛ ꯅꯨꯡꯁꯤꯕ ꯃꯆꯥ ꯌꯥꯎꯋꯦ꯫ ꯂꯦꯃꯟꯒꯤ ꯍꯥꯏꯌꯦ꯫ ꯍꯥꯐ ꯀꯦꯖꯤ ꯅꯠꯇꯕ, ꯍꯥꯐ ꯀꯦꯖꯤ ꯅꯠꯇꯦ, ꯅꯠꯇꯦ꯫ ꯅꯠꯇꯦ, ꯀꯞ꯫ ꯑꯣ꯫ ꯀꯞ ꯀꯦꯛ ꯃꯆꯥ꯫ ꯀꯥꯏꯗ? ꯀꯩꯕꯥ? ꯈꯣꯡꯅꯥꯡ ꯀꯥꯔꯛ꯫ ꯈꯣꯡꯅꯥꯡ ꯀꯥꯔꯛꯇ꯫ ꯀꯦꯛ ꯁꯥꯐꯝ ꯂꯩꯕ꯭ꯔꯥ? ꯀꯦꯛ ꯑꯅꯧꯕ ꯗꯨꯀꯥꯟ ꯃꯥꯜꯂꯦꯕꯀꯣ꯫ ꯃꯤꯆꯦꯂꯤ ꯑꯅꯧꯕ ꯅꯠꯇꯕ꯫ ꯕꯦꯀꯔꯤ ꯃꯥꯜꯂꯦꯕ꯫ ꯀꯛꯅꯔꯒ ꯑꯩꯅ ꯁꯤ, ꯑꯩꯅ ꯁꯤ꯫ ꯃꯥꯏꯗ ꯆꯤꯡꯅꯕ ꯑꯃꯗꯤ ꯂꯩ꯫ ꯆꯤꯡꯅꯗꯕ ꯉꯝꯗꯦ, ꯆꯤꯡꯅꯗꯕ ꯉꯝꯗꯦ꯫ ꯀꯩꯅꯣ ꯀꯥꯏ꯫ ꯑꯗꯨ ꯇꯧꯔꯅꯤ, ꯉꯁꯥꯏ ꯈꯪꯕꯤꯔꯝꯅꯦ ꯑꯩꯗꯤ꯫ ꯆꯠꯂꯝꯃꯅꯤ꯫ ꯑꯃꯨꯛ ꯀꯣꯟꯅ, ꯀꯣꯟꯅ ꯑꯃꯨꯛ ꯄꯤꯁꯟꯅꯩꯔꯕ? ꯐꯝ, ꯐꯝ꯫ ꯃꯅꯨꯡꯗ ꯐꯝꯒꯦꯔꯥ ꯅꯣꯏ? ꯅꯣꯏ ꯄꯥꯔꯇꯤ? ꯇꯩꯅꯥ ꯑꯩꯈꯣꯏ ꯆꯪꯉꯛꯄꯗꯅꯦ꯫ ꯍꯧꯖꯤꯛ ꯍꯦꯄꯤ ꯕꯥꯔꯊꯗꯦ ꯍꯧꯔꯁꯤ꯫ ꯍꯧꯖꯤꯛ ꯕꯥꯔꯊꯗꯦ ꯒꯔꯜꯁꯤ ꯂꯩꯔꯦ꯫ ꯐꯖꯔꯦ ꯏꯆꯥ ꯉꯁꯤꯗꯤ꯫ ꯁꯦꯝ ꯍꯥꯏꯖꯜꯂꯨꯒꯤꯅꯣ ꯑꯝꯇ꯫ ꯕꯟꯅꯥ ꯀꯆꯥ꯫ ꯕꯟꯅꯥ, ꯕꯟꯅꯥ꯫ ꯁꯣꯅꯥ ꯀꯆꯥ꯫ ꯇ꯭ꯔꯦꯗꯤꯁꯅꯦꯜ ꯔꯥꯎꯟ ꯑꯝꯇ ꯆꯠꯄꯤꯌꯨꯕ꯫ ꯋꯥꯛ ꯑꯝꯇ꯫ ꯌꯦꯡꯒꯦꯕ꯫ ꯐꯖꯗ꯭ꯔꯒꯗꯤ ꯍꯥꯏꯔꯛꯀꯗꯣꯏꯅꯤ, ꯀꯩꯗꯧꯔꯣ? ꯂꯥꯛꯑꯣ꯫ ꯌꯥꯔꯦ꯫ Happy birthday to you. Happy birthday to you. Happy birthday, happy birthday, happy birthday to you. ꯃꯐꯝ ꯆꯥꯗꯦ ꯍꯥꯏꯕ꯫ ꯉꯝꯗ꯭ꯔꯣ? ꯁꯤꯗꯤ ꯍꯦꯟꯃꯟꯗ꯭ꯔꯣ? ꯍꯦꯄꯤ ꯕꯔꯊꯗꯦ꯫ ꯃꯁꯛ ꯌꯥꯝ ꯐꯖꯕ ꯑꯣꯏꯔꯣ꯫ ꯏꯁ, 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 ꯔꯤꯕꯟ ꯃꯄꯥꯁꯦ ꯇꯥꯅꯤꯡꯉꯤ ꯀꯥꯏꯌꯦ꯫ ꯒꯦꯁꯇ ꯈꯪꯗ ꯌꯥꯗꯦ꯫ ꯑꯩꯅ ꯐꯖꯗꯕꯒ ꯁꯥꯔꯤꯕ꯫ ꯌꯥꯔꯦ, ꯌꯥꯔꯦ꯫ ꯁꯦ, ꯃꯊꯪ ꯃꯃꯥꯟꯅꯕꯤ ꯆꯪꯉꯣ꯫ ꯃꯃꯥꯟꯅꯕꯤ ꯂꯥꯛꯑꯣ꯫ ꯇꯅꯗꯤ꯫ ꯂꯥꯛꯑꯣ, ꯂꯥꯛꯑꯣ꯫ ꯅꯪ ꯂꯥꯁꯇ꯫ ꯇꯅ ꯂꯥꯁ, ꯊꯣꯏꯕ ꯂꯥꯁꯅꯦ꯫ ꯂꯥꯁꯅꯦ ꯃꯥꯗꯤ꯫ ꯂꯥꯞꯊꯣꯛꯇꯅ ꯂꯥꯛꯄꯅꯦ ꯑꯩ ꯍꯥꯏꯁꯦꯀꯣ꯫ ꯏꯕꯥꯅꯤ ꯑꯝꯇ ꯄꯨꯟꯖꯕꯁꯨ ꯅꯠꯇꯦ꯫ ꯉꯥꯏꯈꯣ, ꯑꯩ ꯈꯨꯅꯤꯡ ꯋꯥꯡꯈꯠꯂꯛꯀꯦ꯫ ꯃꯣꯔꯥ ꯑꯝꯇ ꯄꯨꯔꯛꯀꯗ꯭ꯔꯥ? ꯑꯩ ꯀꯩꯅꯣꯝꯇ ꯄꯤꯌꯨꯔꯥ? ꯌꯦꯡꯉꯣ, ꯁꯤꯗ ꯄ꯭ꯔꯦꯡ ꯀꯥꯔꯗ ꯑꯝꯗꯣ꯫ ꯌꯥꯔꯅꯤ꯫ ꯌꯥꯔꯅꯤ꯫ ꯇꯥꯏ, ꯆꯪꯉꯣ ꯂꯥꯎ꯫ ꯅꯪ ꯀꯩꯅꯣ ꯆꯪꯉꯣ꯫ ꯇꯥꯏꯅꯥꯒꯤ ꯑꯄꯥꯝꯕ ꯈꯜꯂꯣꯌꯦ꯫ ꯔꯤꯕꯟ ꯂꯧꯒꯦꯔꯥ? ꯀꯩ ꯂꯧꯒꯦ? ꯅꯪꯒꯤ ꯑꯄꯥꯝꯕ꯫ ꯃꯃꯤꯠ ꯅꯥꯕ꯫ ꯃꯃꯤꯠꯁꯤ ꯄꯥ ꯅꯥꯕ ꯆꯥꯒꯦꯔꯥ? ꯅꯪ ꯑꯄꯥꯝꯕ ꯀꯔꯝꯕꯅꯣ? ꯀꯔꯝꯕ ꯁꯥꯏꯅꯣ? ꯆꯨꯝꯗꯦ꯫ ꯃꯌꯥꯏ, ꯑꯩ ꯉꯁꯥꯏ ꯔꯤꯕꯟ ꯆꯥꯒꯦ ꯍꯥꯏꯖꯕꯅꯤ꯫ ꯑꯗꯨ ꯌꯥꯝ ꯐꯠꯇꯦꯕ꯫ ꯌꯥꯅꯤ, ꯈꯔ ꯑꯗꯨꯝ ꯇꯧꯔꯣ꯫ ꯌꯥꯅꯤ꯫ ꯌꯥꯝꯅ ꯂꯧꯈꯠꯄꯗ ꯉꯝꯃꯣꯏꯕ꯫ ꯆꯥꯕ ꯉꯝꯃꯣꯏ꯫ ꯁꯤꯅ ꯁ꯭ꯄꯦꯁꯦꯜ ꯐꯣꯔ ꯇꯥꯏꯅꯥ꯫ ꯐꯣꯇꯣ ꯀꯥꯞꯄꯨꯀꯣ꯫ ꯐꯣꯇꯣ ꯀꯥꯞꯄꯣ꯫ ꯀꯥꯞꯄꯤ, ꯀꯥꯞꯄꯤ꯫ ꯃꯌꯥꯝ, ꯑꯩꯈꯣꯏ ꯏꯅꯥꯎꯄꯤꯒꯤ ꯁꯔꯄ꯭ꯔꯥꯏꯖꯇꯣ ꯄꯨꯔꯒ ꯂꯥꯛꯑꯦ ꯏꯃꯥꯟꯅꯕꯤ ꯍꯣꯏꯗꯒꯤ꯫ ꯍꯧꯖꯤꯛ ꯌꯨꯝꯗ ꯆꯠꯂꯤ꯫ ꯃꯥ ꯈꯪꯉꯝꯒꯗ꯭ꯔꯣ ꯈꯪꯗꯦ ꯁꯤꯒꯨꯝꯕ ꯁꯔꯄ꯭ꯔꯥꯏꯖꯁꯦ꯫ ꯈꯪꯉꯁꯨ ꯈꯪꯉꯣꯏꯗ꯫ ꯈꯪꯉꯁꯨ ꯈꯪꯉꯣꯏꯗ꯫ ꯑꯗꯨꯅꯦ꯫ ꯌꯨꯝ ꯌꯧꯗꯣꯔꯦ꯫ ꯈꯔ ꯈꯣꯡꯂꯩ ꯌꯥꯡꯁꯤꯟꯁꯤ꯫ ꯁꯤ ꯆꯦꯁꯦ ꯑꯝꯇ꯫ ꯄꯤꯈꯥꯎ ꯌꯥꯎꯗ꯭ꯔꯣ? ꯌꯥꯎꯗꯤ꯫ ꯄꯣꯀꯦꯠ ꯍꯥꯞꯆꯤꯜꯂꯣ꯫ ꯑꯦ, ꯅꯠꯇꯦ, ꯁꯤꯗ ꯑꯃ ꯍꯥꯞꯀꯗꯕ ꯅꯠꯇ꯭ꯔꯣ? ꯍꯥꯞꯈ꯭ꯔꯦ꯫ ꯍꯥꯞꯈ꯭ꯔꯕ? ꯑꯣꯀꯦ꯫ ꯅꯦꯛꯁ꯫ ꯑꯣꯀꯦ꯫ ꯅꯠꯇꯦ, ꯑꯗꯨꯗ ꯊꯝꯃꯣ ꯑꯗꯨꯝ꯫ ꯂꯥꯛꯑꯣꯁꯦ, ꯒꯤꯐ ꯍꯥꯡꯉꯁꯦ꯫ ꯁꯔꯄ꯭ꯔꯥꯏꯖ ꯍꯥꯏꯁꯤꯗꯤ ꯁꯔꯄ꯭ꯔꯥꯏꯖꯅꯦ꯫ ꯌꯥꯎꯔꯦ꯫ ꯕꯥꯎꯜ ꯀꯃ ꯃꯥꯜꯂꯦ꯫ ꯀ꯭ꯂꯦꯒꯤ꯫ ꯀꯥꯏꯒꯤꯅꯤ, ꯐꯖꯅ ꯊꯝꯃꯣ꯫ ꯌꯥꯝ ꯀꯟꯅ ꯊꯥꯡꯒꯠꯀꯅꯨ, ꯌꯥꯝ ꯀꯟꯅ ꯊꯥꯡꯒꯠꯀꯅꯨ ꯍꯥꯏꯕ꯫ ꯀꯥꯏꯒꯤꯅꯤ ꯍꯥꯏꯕ꯫ ꯍꯥꯡꯉꯁꯤꯀꯣ꯫ ꯖꯦꯡ ꯖꯦꯡ꯫ ꯖꯦꯡ ꯖꯦꯡ꯫ You know you love me. ꯑꯁ, ꯃꯔꯤ ꯃꯔꯤ ꯑꯃꯃꯝ ꯂꯧꯊꯣꯛꯎꯅꯦ꯫ ꯉꯔꯥꯡ ꯈꯔ ꯅꯨꯡꯗꯥꯡꯗ ꯃꯥꯡꯊꯣꯛ ꯃꯥꯡꯖꯤꯟ ꯇꯧꯋꯦꯅ ꯈꯜꯂꯤ꯫ ꯆꯤꯡꯅꯕ ꯈꯔꯗꯤ ꯂꯩꯌꯦꯕ꯫ ꯆꯤꯡꯅꯕ ꯈꯔꯗꯤ ꯂꯩꯌꯦꯕ꯫ ꯋꯥꯎ! ꯁꯦꯒꯥꯏꯔꯣ ꯑꯗꯨꯝ ꯌꯥꯔꯦ ꯅꯪ꯫ ꯀꯩꯀꯩꯒ ꯆꯣꯡꯊꯣꯔꯛꯀꯅꯤ, ꯇꯞ ꯇꯞ ꯇꯞ꯫ ꯄꯥꯎꯗꯔꯕꯨ ꯑꯣꯏꯔꯖꯥꯠꯔꯣ? The fun begins ꯅꯤꯀꯣ꯫ ꯀꯂꯔ ꯑꯃꯁꯨ ꯌꯥꯎꯔꯤ ꯃꯅꯨꯡꯗ꯫ ꯁꯟꯊꯤ ꯀꯂꯔ꯫ ꯑꯩꯗꯤ ꯉꯥꯏ ꯉꯝꯃꯔꯣꯏ꯫ ꯐꯖꯅ ꯐꯝꯊꯔ ꯇꯧꯒꯦ ꯇꯧꯔꯣꯅꯦ ꯅꯠꯇ꯭ꯔꯒ꯫ ꯑꯗꯨꯅꯦ ꯍꯥꯏꯁꯦ, ꯐꯖꯅ ꯐꯝꯊꯔ ꯇꯦꯕꯜ ꯂꯧꯊꯣꯛꯑꯁꯦ꯫ Few steps to go. Steps to go. ꯉꯥꯏꯈꯣ꯫ ꯑꯩꯒꯤ ꯃꯥꯏ ꯃꯥꯟꯕꯒꯤ ꯆꯤꯟꯁꯤꯕꯨꯗꯤ ꯃꯥꯟꯗ꯭ꯔꯦ꯫ ꯁꯤ ꯆꯥꯛ ꯌꯥꯝ ꯆꯪꯗꯕꯅꯦ꯫ ꯀꯅꯥꯗꯩ ꯂꯧꯔꯣꯏꯀꯣ? ꯃꯃꯥꯏ ꯐꯨꯔꯤꯠ ꯌꯣꯟꯕꯒꯤ ꯃꯄꯨꯡ ꯀꯥꯞꯆꯜꯂꯤꯁꯦ ꯌꯦꯡꯉꯨꯅꯦ꯫ ꯌꯦꯡꯉꯨꯋꯣ, ꯌꯦꯡꯉꯨꯋꯣ꯫ ꯀꯩ ꯌꯥꯎꯔꯝꯃꯒꯦ? ꯐꯨꯔꯤꯠ ꯌꯣꯟꯕꯩ ꯃꯀꯨꯞ ꯌꯥꯎꯔꯝꯃꯦ꯫ ꯌꯦꯡꯉꯨꯋꯣ꯫ ꯍꯩꯗꯣꯛꯑꯣ ꯌꯥꯔꯦ, ꯁ꯭ꯔꯣ ꯁ꯭ꯔꯣ ꯍꯩꯗꯣꯔꯛꯑꯣ꯫ ꯌꯥꯎꯔꯤ ꯑꯃ ꯌꯥꯎꯔꯤꯁꯤꯗꯤ꯫ ꯕꯣꯛꯁ ꯑꯃ ꯌꯥꯎꯔꯤꯁꯤꯗꯤ꯫ ꯖꯦꯁ! IPhone, iPhone, iPhone. ꯅꯥꯀꯟꯗ ꯀꯦꯅꯤ, ꯀꯦꯅꯤ, ꯃꯔꯨ ꯃꯔꯨ ꯀꯦꯟꯕ ꯌꯥꯕ ꯌꯥꯎꯕꯅꯤ ꯁꯤ꯫ ꯑꯗꯣ ꯁꯤ ꯃꯈꯨꯝ ꯇꯪꯂꯣ? ꯍꯥꯡꯉꯦ꯫ ꯏꯃꯥ ꯏꯕꯦꯝꯃ꯫ ꯁꯤꯕꯨꯗꯤ ꯄꯥꯝꯃꯦ ꯑꯩ꯫ ꯃꯈꯨꯝ ꯇꯪ ꯑꯣꯏꯔꯝꯃꯗꯤ꯫ ꯄꯥꯝꯃꯦ꯫ ꯁꯤꯕꯨꯗꯤ ꯄꯥꯝꯃꯦ ꯑꯩ꯫ ꯃꯥ ꯄꯥꯝꯗꯕ ꯂꯩꯇꯦ꯫ ꯃꯥꯅꯤꯗ꯫ ꯅꯤꯛꯇꯅ ꯑꯃꯨꯛ ꯂꯩꯔꯅꯤ꯫ ꯄꯥꯟꯕ ꯌꯥꯎꯔꯦꯀꯣ꯫ ꯅꯠꯇꯤꯌꯦ꯫ ꯁꯤꯗꯤ ꯌꯥꯝ ꯃꯅꯨꯡꯗ ꯐꯠꯇꯕ ꯑꯃꯁꯨ ꯌꯥꯎꯔꯤ꯫ ꯐꯖꯕ꯫ ꯀꯣꯚꯔꯗꯤ ꯐꯖ ꯐꯖꯕ ꯌꯥꯝ ꯌꯥꯎꯅꯕꯅꯤꯀꯣ꯫ ꯑꯗꯨꯅꯦ ꯍꯥꯏꯁꯦ, ꯑꯩꯗꯤ ꯁꯤ ꯀꯣꯚꯔ, ꯁꯤꯒꯤ ꯐꯦꯁ ꯋꯥꯁꯇꯩ ꯄꯥꯝꯃꯦ꯫ ꯑꯩ ꯂꯩꯇꯦ꯫ ꯁꯦꯝꯕꯗꯩ ꯂꯥꯏꯔꯝꯅꯤ ꯂꯧꯊꯣꯛꯄꯗꯗꯤ꯫ ꯁꯦꯝꯕꯗ ꯂꯥꯏꯔꯝꯅꯤ꯫ ꯑꯗꯨꯅ ꯍꯦꯟꯃꯟꯗ꯭ꯔꯣ? ꯑꯣꯟꯅꯔꯦ, ꯁꯦꯟꯇꯦꯟꯁꯇꯣ ꯄꯨꯔꯥ ꯑꯣꯟꯅꯔꯦ꯫ ꯂꯧꯊꯣꯛꯄꯗ ꯅꯞꯄꯦ ꯍꯥꯏꯕ, ꯁꯦꯝꯕꯗ ꯂꯧꯊꯣꯛꯄꯅ ꯂꯥꯏꯔꯤꯅꯦ꯫ ꯁꯤ ꯄꯨꯡ ꯀꯌꯥ ꯆꯪꯅ ꯁꯦꯝꯃꯤꯅꯣ ꯈꯪꯕ꯭ꯔꯥ? ꯑꯩꯁ, ꯄꯣꯠꯁꯤꯅ ꯇꯥꯛꯄꯗꯤ ꯈꯔ ꯇꯥꯡꯕ ꯑꯃꯗꯤ ꯑꯣꯏꯔꯦ꯫ ꯍꯣꯡꯕꯗꯤ ꯑꯣꯏꯗ꯭ꯔꯦ꯫ ꯃꯥ ꯌꯥꯝ ꯄꯥꯝꯖꯩ ꯍꯥꯏꯕꯅꯦ ꯃꯁꯤ ꯄꯣꯠꯁꯤ꯫ ꯈꯔ ꯇꯞ ꯇꯞ ꯇꯧꯀꯣ꯫ ꯀꯥꯏꯕ ꯌꯥꯕꯒꯤ ꯆꯥꯟꯁ ꯂꯩ꯫ ꯆꯣꯀ꯭ꯂꯦꯠ ꯌꯥꯎꯔꯝꯕꯁꯨ ꯀꯅꯥ ꯈꯪꯕꯣ? ꯀꯥꯏꯕ ꯌꯥꯗ꯭ꯔꯦ꯫ ꯅꯣꯏ ꯁꯣꯏ ꯁꯣꯏ ꯂꯧꯁꯜꯂꯦ, ꯑꯗꯨ ꯆꯠꯄ ꯌꯥꯗ꯭ꯔꯦ꯫ ꯁꯦꯒꯥꯏꯔꯣ ꯀꯣꯚꯔꯗꯣ꯫ ꯑꯩ ꯁꯤ ꯑꯣꯏꯔꯝꯃꯗꯤꯅꯦ ꯄꯥꯝꯃꯨꯏꯕ꯫ ꯑꯁ, ꯌꯦꯡꯉꯨꯅꯦ꯫ ꯇꯜꯂꯦ꯫ ꯅꯪ ꯅꯍꯥꯟ ꯗꯥꯏꯅꯥꯅ ꯆꯥꯕꯗ ꯅꯪ ꯌꯥꯝ ꯄꯥꯝꯖꯩ ꯍꯥꯏꯗꯥꯏꯅꯦ ꯁꯤ? ꯑꯗꯨꯒꯤꯅꯦ꯫ ꯄꯥꯝꯖꯔꯕꯣ? ꯃꯊꯪ ꯀꯩ ꯍꯥꯏꯔꯤꯒꯦ ꯌꯦꯡꯉꯣ꯫ For the man gift, please go to the mama's bed. Mama's bed. Mama's bed. ꯑꯣ, ꯆꯠꯂꯣ꯫ ꯁꯤ ꯄꯥꯏꯔꯒ꯫ ꯍꯜꯂꯣ, ꯚꯤꯗꯤꯑꯣꯗ ꯀꯩ ꯍꯥꯏꯅꯣ ꯃꯊꯪ? ꯃꯦꯟ ꯒꯤꯐꯇꯣ ꯄꯥꯝꯃꯗꯤ ꯃꯃꯥꯏ ꯕꯦꯗꯇ ꯆꯠꯂꯣ꯫ ꯁꯦ꯫ ꯂꯩꯁꯥꯕꯤꯗ꯫ ꯅꯪꯗꯤ ꯌꯥꯝ ꯄꯥꯝꯃꯦ ꯍꯥꯏꯗꯅ, ꯗꯥꯏꯅꯥ ꯆꯥꯕꯗ ꯃꯇꯤꯟ ꯇꯥꯔ ꯌꯦꯡꯉꯦ ꯍꯥꯏꯗꯥꯏ ꯃꯥꯅ? ꯃꯇꯤꯟ ꯇꯥꯒ ꯌꯦꯡꯉꯦ ꯀꯥꯏ꯫ ꯊꯤꯔꯣꯅꯦ꯫ ꯐꯃꯨꯡ ꯍꯥꯏꯗꯤ ꯑꯗꯨꯝ ꯂꯩꯔꯝꯃꯅꯤꯅꯦ, ꯀꯥꯏꯗꯅꯣꯃ꯫ ꯑꯣ, ꯁꯤ ꯂꯩꯔꯦ꯫ ꯌꯦꯡꯉꯣ꯫ ꯃꯄꯥꯟ ꯌꯦꯡꯉꯨꯔꯁꯤ ꯂꯥꯛꯑꯣ꯫ ꯃꯄꯥꯟ ꯌꯦꯡꯊꯣꯛꯀꯅꯣ꯫ ꯃꯄꯥꯟ ꯌꯦꯡꯉꯨꯔꯁꯤ꯫ ꯂꯦꯞꯄ, ꯂꯦꯞꯄ, ꯂꯦꯞꯄ꯫ ꯌꯦꯡꯊꯣꯔꯛꯑꯣ꯫ ꯀꯩ ꯌꯥꯎꯔꯤꯒꯦ ꯌꯦꯡꯉꯣ ꯑꯗꯨ ꯑꯃꯨꯛ꯫ ꯑꯩ꯫ For the next gift, go to television side. ꯀꯩ ꯍꯥꯏꯒꯦ? ꯃꯊꯪꯒꯤ ꯒꯤꯐ꯫ ꯇꯤꯚꯤ ꯅꯥꯀꯟ ꯆꯠꯂꯣ꯫ ꯋꯥꯎ, ꯌꯥꯝ ꯐꯖꯩ꯫ ꯇꯦꯂꯤꯚꯤꯖꯟ ꯁꯥꯏꯗꯇ꯫ ꯁꯥꯏꯗ ꯍꯥꯏꯗꯤ ꯑꯦꯅꯤꯋꯦꯔ ꯑꯣꯏꯕ ꯌꯥꯏꯅꯦ, ꯂꯦꯐ ꯁꯥꯏꯗ, ꯂꯦꯐ, ꯔꯥꯏꯠ꯫ ꯑꯣ, ꯁꯤ ꯂꯩꯔꯦ꯫ ꯁꯤꯅ ꯑꯥꯏꯁ ꯀ꯭ꯔꯤꯝꯅꯦ꯫ ꯀꯥꯞꯍꯧꯒꯦ, ꯀꯥꯞꯍꯧꯒꯦ꯫ ꯑꯁ, ꯑꯣ, ꯁꯤꯗꯤ ꯑꯩꯈꯣꯏ ꯗꯥꯏꯅꯥꯒꯤ ꯃꯥꯜꯂꯦ꯫ ꯀꯣꯚꯔ ꯈꯨꯐꯖꯁꯦ꯫ ꯋꯥꯎ꯫ ꯁꯤꯗꯤ ꯑꯩ ꯄꯥꯝꯖꯩ꯫ ꯗꯥꯏꯅꯥꯅ ꯐꯖꯕ ꯉꯥꯛꯇꯅꯦ, ꯍꯣꯏ꯫ ꯌꯦꯡꯁꯦ ꯀꯩꯅꯣ꯫ ꯁꯤ ꯎꯗ꯭ꯔꯤ, ꯑꯟꯑꯦꯛꯁꯄꯦꯛꯇꯦꯗ, ꯋꯥꯎ꯫ ꯋꯥꯎ꯫ ꯁꯤꯅꯦ ꯃꯥꯅ ꯑꯁ ꯑꯩꯈꯣꯏꯅ ꯀꯩꯝꯇ ꯑꯦꯛꯁꯄꯦꯛ ꯇꯧꯕ ꯌꯥꯔꯣꯏ ꯍꯥꯏꯗꯣ꯫ ꯁꯤ ꯌꯥꯝ ꯐꯖꯩꯌꯦ꯫ ꯉꯁꯥꯏꯒꯤ ꯒꯤꯐꯇꯣ꯫ ꯉꯁꯥꯏ ꯒꯤꯐꯇꯨꯗ ꯀꯩꯅꯣꯝꯃ ꯌꯥꯎꯔꯝꯒꯤꯅꯤ, ꯌꯦꯡꯉꯨꯀꯣ꯫ ꯃꯊꯛꯇ ꯂꯥꯏꯠ ꯌꯥꯎꯕꯅꯦ ꯍꯥꯏꯔꯒ, ꯗꯤꯁꯀꯣ ꯂꯥꯏꯠꯇꯣ꯫ ꯃꯩ ꯊꯥꯗꯣꯏꯅꯦ꯫ ꯑꯣ, ꯁꯤ ꯑꯣꯟ ꯑꯣꯐꯇꯣ꯫ ꯑꯗꯨ ꯀꯣꯟꯅ ꯇꯧꯔꯣ꯫ ꯑꯇꯣꯞꯄ ꯒꯤꯐ ꯄꯥꯝꯗ꯭ꯔꯕꯣ ꯅꯪ? ꯍꯥ? ꯑꯩ ꯁꯤ ꯌꯥꯝ ꯄꯥꯝꯖꯩꯌꯦ꯫ ꯑꯗꯣ ꯑꯇꯣꯞꯄꯁꯨ ꯄꯥꯝꯗ꯭ꯔꯕ꯭ꯔꯕ? ꯄꯥꯝꯃꯦ ꯀꯥꯏꯅꯣ? ꯑꯗꯣ ꯆꯦꯔꯪꯗꯣ ꯀꯩ ꯌꯥꯎꯒꯦ? For the next one, please look behind. ꯊꯤꯔꯣꯅꯦ꯫ ꯑꯣ, ꯁꯤꯔꯣ? ꯍꯣꯏ꯫ ꯅꯣꯏꯅ ꯏꯁꯤꯡꯗ ꯊꯥꯗꯔꯛꯄ ꯁꯤ ꯄꯥꯏ, ꯃꯥꯜꯂꯦ꯫ ꯍꯥꯡꯗꯣꯛꯄꯤꯌꯨ꯫ ꯅꯣꯏꯅ ꯍꯨꯔꯥꯟꯅꯕ ꯍꯣꯠꯅꯕꯗ ꯏꯁꯤꯡꯗ ꯄꯨꯔꯨꯔꯦꯁꯦ꯫ ꯂꯧꯊꯣꯛꯑꯣ ꯌꯥꯔꯦ꯫ ꯂꯧꯊꯣꯔꯛꯑꯣꯕ꯫ ꯏꯁꯤꯡꯗ ꯉꯥꯏꯔꯦ ꯑꯗꯨꯒ꯫ ꯂꯧꯊꯣꯔꯛꯑꯣ, ꯎꯞꯄ ꯊꯝꯃꯣ꯫ ꯇꯥꯡꯕꯅꯦ, ꯑꯇꯥꯡꯕꯅꯦ, ꯇꯞ ꯂꯧꯊꯣꯛꯄꯤꯒꯅꯨ꯫ ꯅꯣꯏꯅ ꯇꯥꯡꯕꯅꯦ, ꯅꯣꯏ ꯏꯁꯤꯡꯗ ꯄꯨꯔꯨꯗꯅ ꯌꯦꯡꯉꯣ꯫ ꯏꯁꯤꯡꯗ ꯌꯥꯝꯅ꯫ ꯑꯩꯅ ꯏꯁꯤꯡ ꯊꯥꯗꯩꯅꯦ ꯍꯥꯏꯕ꯫ ꯀꯅꯥ ꯊꯥꯗꯩꯅꯣ? ꯑꯩꯅ, ꯍꯣꯏ꯫ ꯀꯔꯤꯒꯤ? ꯉꯥꯛꯇꯪ ꯇꯥꯎꯕꯩ ꯋꯥꯅꯤ꯫ ꯂꯨꯞꯊꯔ ꯂꯩꯔꯝꯃꯦ꯫ ꯑꯩ ꯇꯥꯗꯣꯏ ꯅꯤꯡꯕ꯫ ꯁꯦ, ꯁ꯭ꯄꯦꯁꯦꯜꯅꯤ꯫ ꯋꯥꯎ꯫ ꯑꯁ, ꯄꯥꯝꯃꯨꯔꯦ꯫ ꯑꯩ ꯄꯥꯝꯖꯈ꯭ꯔꯦ꯫ ꯁꯦ, ꯁꯤꯅ ꯐꯥꯏꯅꯦꯜ꯫ ꯁꯤꯅ ꯑꯔꯣꯏꯕ ꯀꯩꯅꯣꯅꯦ꯫ ꯇꯜꯂꯦꯗ, ꯑꯩꯗꯤ ꯒꯤꯐ ꯃꯌꯥꯝ ꯌꯥꯝꯃꯟꯈ꯭ꯔꯦ꯫ ꯑꯔꯣꯏꯕ ꯍꯟ꯫ ꯁꯥꯔꯦꯍꯦ꯫ For the final one, please take your pink bag. ꯅꯪ ꯄꯤꯡꯛ ꯕꯦꯒ ꯀꯥꯏ ꯂꯩꯍꯧꯒꯦ? ꯁꯤꯌꯣ꯫ ꯑꯩ ꯄꯤꯡꯛ ꯕꯦꯒ ꯉꯁꯥꯏ ꯁꯤ ꯂꯩꯍꯧꯕꯅꯦ꯫ ꯅꯣꯏꯅ ꯊꯝꯃꯝꯃꯅꯤ꯫ ꯑꯦ, ꯍꯥꯏ꯫ ꯃꯄꯥꯟꯗ꯫ ꯑꯩ ꯄꯥꯝꯖꯕ ꯉꯥꯛꯇ꯫ ꯌꯦꯡꯒꯦ꯫ ꯂꯣꯏꯔꯦ, ꯒꯤꯐ ꯃꯌꯥꯝꯅ ꯑꯉꯥꯡ ꯑꯃ ꯀꯣꯛ ꯉꯥꯎꯔꯦ꯫ ꯑꯩ ꯄꯥꯝꯖꯕ ꯉꯥꯛꯇ꯫ ꯑꯩ ꯌꯥꯝ ꯁꯦ, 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 ꯑꯩ ꯒꯥꯔꯤ ꯏꯁꯤꯡ ꯄꯤꯊꯣꯛꯑꯒꯦ꯫ ꯆꯥꯕ꯭ꯔꯥ ꯌꯦꯡꯉꯣ꯫ ꯄꯥꯝꯖꯈ꯭ꯔꯦ, ꯄꯥꯝꯖꯈ꯭ꯔꯦ ꯑꯩ ꯂꯣꯏꯅ꯫ ꯋꯥꯎ꯫ ꯆꯥꯔꯕ? ꯆꯥꯔꯦ, ꯆꯥꯔꯦ꯫ ꯑꯗꯨ ꯒꯤꯐ ꯃꯌꯥꯝ ꯐꯪꯉꯕꯅꯤꯅ ꯅꯪ ꯀꯩ ꯀꯩꯅꯣ ꯍꯥꯏꯅꯤꯡꯕ ꯈꯔ ꯍꯥꯏꯔꯝꯃꯣ꯫ ꯏꯁꯩ ꯑꯃ ꯁꯛꯄ, ꯏꯁꯩ ꯑꯃ ꯁꯛꯑꯣ ꯀꯩꯗꯧꯔꯒꯦ? ꯑꯗꯨꯗꯤ ꯏꯁꯩ ꯑꯃ ꯁꯛꯑꯣ꯫ ꯁ꯭ꯄꯤꯆ ꯍꯥꯟꯅ ꯄꯤꯌꯣ, ꯁ꯭ꯄꯤꯆ ꯍꯥꯟꯅ ꯄꯤꯔꯣ꯫ Welcome address. Thank you, thank you speech ꯄꯤꯒꯗꯕꯅꯦ꯫ ꯑꯩ ꯑꯩꯒꯤ ꯒꯤꯐ ꯌꯥꯝꯅ ꯂꯣꯏ ꯄꯥꯝꯖꯔꯦ꯫ Thank you everyone. ꯑꯩ ꯂꯣꯏ ꯄꯥꯝꯖꯔꯦ, ꯂꯣꯏ ꯉꯥꯎꯖꯔꯦ꯫ ꯁꯨꯃꯥꯏꯅ ꯒꯤꯐ ꯁꯔꯄ꯭ꯔꯥꯏꯖ ꯃꯌꯥꯝ ꯐꯪꯕꯁꯦ ꯀꯩ ꯐꯥꯎꯋꯦ? ꯑꯩ ꯌꯥꯝ ꯍꯔꯥꯎꯕ ꯐꯥꯎꯋꯦ꯫ ꯉꯁꯤꯒꯤ ꯌꯥꯝ ꯅꯨꯡꯉꯥꯏ꯫ ꯑꯟꯑꯦꯛꯁꯄꯦꯛꯇꯦꯗꯂꯤ꯫ ꯍꯥ? ꯍꯥ? ꯀꯔꯝꯕꯅ ꯏꯄꯥꯝ ꯄꯥꯝꯒꯦ? ꯑꯣ, ꯑꯣꯀꯦ, ꯑꯣꯀꯦ꯫ ꯀꯅꯥꯅ ꯄꯤꯕꯅꯣ ꯑꯗꯨ ꯍꯥꯏꯐꯦꯠ ꯍꯥꯏꯔꯝꯃꯣ꯫ ꯁꯤꯅ presented by my sister, ꯆꯨꯝꯃꯤꯀꯣ, ꯆꯤꯆꯦꯅ? ꯁꯤ ꯇꯥꯏꯅꯥ꯫ ꯁꯤꯗꯤ ꯁꯤꯁꯨ ꯑꯩꯅꯅꯦ꯫ ꯑꯣ, ꯁꯤꯁꯨ ꯆꯤꯆꯦꯅ꯫ ꯑꯗꯩ ꯈꯣꯡꯎꯞꯇꯨꯅ? ꯑꯩꯈꯣꯏꯒꯤ ꯌꯨꯇ꯭ꯌꯨꯕ ꯑꯦꯗꯃꯤꯟꯅ꯫ ꯑꯗꯒꯤ ꯈꯣꯡꯎꯞꯇꯨꯅ ꯃꯤꯔꯥꯅ꯫ ꯁꯤꯁꯨ ꯑꯩꯅꯅꯦ꯫ ꯑꯣ꯫ ꯁꯤꯁꯨ ꯆꯦꯅ꯫ ꯍꯧꯖꯤꯛ ꯀꯦꯛ ꯑꯃꯃꯨꯛ ꯄꯨ ꯂꯥꯛꯑꯦ ꯃꯃꯥꯟꯅꯕꯤꯅ꯫ ꯀꯩꯕꯥ ꯅꯪ ꯅꯃꯥꯟꯅꯕꯤ ꯃꯤꯡꯗꯣ? ꯁꯣꯃꯤꯂꯥ꯫ ꯁꯣꯃꯤꯂꯥꯅ ꯀꯦꯛ ꯑꯃꯒ ꯑꯃꯨꯛ ꯄꯨ ꯂꯥꯛꯑꯦ꯫ ꯃꯁꯛ ꯌꯦꯡꯁꯦ꯫ ꯃꯁꯛ ꯌꯦꯡꯁꯦ꯫ ꯂꯤꯛꯂꯥ꯫ ꯑꯣ, ꯂꯤꯛꯂꯥꯗꯩꯔꯥ? ꯋꯥꯎ, ꯀꯩꯅꯣ ꯊꯥꯏꯁꯤꯕꯣ? ꯑꯗꯨꯕꯨ ꯍꯦꯄꯤ ꯕꯔꯊꯗꯦ ꯑꯐꯥꯎꯕꯤ꯫ ꯑꯩꯅ ꯍꯣꯔꯦꯟ ꯋꯥꯏ ꯑꯃꯨꯛ ꯀꯛꯑꯁꯦ ꯁꯤꯅ꯫ ꯍꯧꯖꯤꯛ ꯆꯥꯛ ꯆꯥꯔꯁꯦ꯫ ꯐꯔꯦ, ꯐꯔꯦ, ꯑꯗꯨꯗꯤ ꯆꯥꯛ ꯆꯥꯅꯕ ꯇꯧꯔꯁꯤ꯫ ꯍꯥꯏꯐꯦꯠ ꯗꯥꯟꯁ ꯑꯃ ꯇꯧꯔ, ꯏꯁꯩ ꯑꯃ ꯂꯥꯛꯑꯦꯁꯦ, ꯗꯥꯟꯁ ꯇꯧꯔꯁꯦ꯫ ꯑꯗꯨꯒ ꯆꯥꯔꯁꯦ꯫ ꯑꯇꯩꯗꯤ ꯌꯥꯎꯅꯤꯡꯗ꯭ꯔꯣ? ꯌꯥꯎꯅꯤꯡꯗꯦ꯫ ꯆꯠꯁꯦ, ꯆꯠꯁꯦ꯫ ꯍꯧꯖꯤꯛ ꯆꯥꯕ ꯊꯛꯄꯤ ꯍꯧꯗꯣꯔꯦ꯫ ꯁꯣꯝꯒꯤ ꯀꯥꯡꯕꯨꯁꯤꯅ ꯄꯣꯛ ꯆꯥꯗꯕꯤ ꯀꯥꯡꯕꯨꯅꯤ, ꯁꯤꯒꯤ ꯃꯔꯤꯁꯤ꯫ ꯀꯥꯆꯤꯟꯒꯤ ꯑꯅꯤꯁꯤꯗꯤ ꯆꯥꯏ꯫ ꯑꯗꯒꯤ ꯁꯣꯝꯗ ꯂꯩꯔꯦ꯫ ꯍꯥꯏ꯫ ꯏꯟꯖꯥꯡ ꯑꯍꯦꯟꯕ ꯂꯩꯀꯣ, ꯁꯤ ꯆꯤꯛꯀꯟ ꯑꯍꯦꯟꯕ, ꯁꯤꯅ ꯆꯔꯨ ꯁꯨꯔꯛꯈꯣꯔꯥ? ꯌꯥꯔꯅꯤ, ꯌꯥꯔꯅꯤ꯫ ꯊꯣꯏ, ꯊꯣꯏ꯫ ꯀꯔꯝꯕꯅꯣ? ꯀꯔꯝꯕꯅꯣ? ꯏꯝꯐꯥꯜ ꯂꯩꯅꯤꯡꯗ꯭ꯔꯦ, ꯏꯝꯐꯥꯜ ꯂꯩꯉꯝꯗ꯭ꯔꯦ, ꯎꯈ꯭ꯔꯨꯜꯗ ꯑꯩꯒꯤ ꯊꯋꯥꯏ ꯂꯩꯍꯧꯔꯦ꯫ ꯑꯩꯒꯤ ꯊꯃꯣꯏꯗ ꯆꯥꯛꯄꯅꯦ ꯃꯥꯒꯤ ꯅꯨꯡꯁꯤꯕꯅ꯫ ꯑꯍꯤꯡꯗ ꯅꯣꯡꯊꯥꯡ ꯀꯨꯞꯄꯗ, ꯑꯍꯤꯡꯗ ꯅꯣꯡꯊꯥꯡ ꯀꯨꯞꯄꯗ, ꯑꯩꯒꯤ ꯊꯃꯣꯏꯗ ꯋꯥꯍꯜꯂꯦ꯫ ꯀꯔꯤꯕꯨ ꯊꯣꯛꯂꯤꯒꯕ ꯃꯉꯣꯟꯗ? ꯏꯝꯐꯥꯜ ꯂꯩꯉꯝꯗ꯭ꯔꯦ, ꯎꯈ꯭ꯔꯨꯜꯗ ꯑꯩꯒꯤ ꯊꯋꯥꯏ ꯂꯩꯍꯧꯔꯦ꯫ ꯃꯌꯥꯝ ꯕꯔꯊꯗꯦ ꯇꯧꯕꯁꯨ ꯂꯣꯏꯖꯔꯦ꯫ So this is all about today's video. ꯃꯌꯥꯝ ꯉꯁꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯔꯝꯃꯣ, ꯀꯃꯦꯟꯠꯁꯨ ꯇꯧꯕꯤꯔꯝꯃꯣ꯫ ꯑꯩꯈꯣꯏ ꯆꯤꯆꯦꯒꯤ ꯆꯦꯅꯦꯜ ꯁꯕꯁꯀ꯭ꯔꯥꯏꯕ ꯇꯧꯕꯤꯗ꯭ꯔꯤꯕꯁꯤꯡ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯟ ꯅꯝꯕꯤꯔꯝꯃꯣ, ꯑꯅꯧ ꯑꯅꯧꯕ ꯚꯤꯗꯤꯑꯣ ꯂꯥꯛꯄꯗ ꯅꯣꯇꯤꯐꯤꯀꯦꯁꯟ ꯂꯥꯛꯅꯕ꯫ ꯃꯌꯥꯝꯒꯤꯗꯤ ꯕꯥꯏ ꯕꯥꯏ꯫ ꯃꯌꯥꯝ ꯚꯤꯗꯤꯑꯣꯁꯦ ꯂꯣꯏ ꯐꯥꯎꯕꯤꯕꯒꯤꯗꯃꯛ thank you very much. Bye bye. Love you all.